Okay, so today our topic is, हमारा टॉपिक है आज, चाइनीज आर्मी है इतनी स्ट्रॉन्ग और वो बनाते हैं इतनी अच्छी फौज। तो उसके लिए हम आज बनाने जा रहे हैं एक नया वीडियो। और ये वीडियो बनाऊंगा मैं, आपका दोस्त, होस्ट। और नाम जान के क्या करोगे? So, right now ꯑꯩꯅ ꯍꯧꯖꯤꯛ ꯂꯩꯔꯤꯁꯦ ꯑꯩꯈꯣꯏꯒꯤ ꯁ꯭ꯀꯨꯜꯒꯤ ꯄ꯭ꯂꯦꯒ꯭ꯔꯥꯎꯟꯗꯅꯦ ꯂꯩꯔꯤꯁꯦ꯫ ꯑꯗꯣ ꯄ꯭ꯂꯦꯒ꯭ꯔꯥꯎꯟꯁꯦ ꯉꯥꯏꯍꯥꯛ ꯂꯩꯔꯒꯗꯤ ꯃꯤꯂꯤꯇꯔꯤ ꯇ꯭ꯔꯦꯅꯤꯡ ꯇꯧꯕ ꯑꯃ ꯊꯣꯛꯂꯛꯑꯅꯦꯕ꯫ ꯑꯗꯣ ꯃꯈꯣꯏꯁꯤꯡꯗꯣ ꯃꯣꯏꯒꯤ ꯁꯣꯜꯖꯔ ꯑꯝꯇ ꯅꯠꯇꯦ ꯑꯁꯦꯡꯕꯗꯤ, ꯃꯣꯏꯁꯦ ꯐꯥꯔꯁ ꯌꯔ ꯉꯥꯛꯇꯅꯦꯕ꯫ ꯊꯥ 4ꯃꯨꯛꯇ ꯇ꯭ꯔꯦꯅꯤꯡ ꯇꯧꯋꯦ ꯃꯣꯏꯒꯤ ꯐꯥꯔꯁ ꯌꯔ ꯀꯥꯡꯕꯨꯁꯦ꯫ ꯑꯦꯕ꯭ꯔꯤ ꯆꯥꯏꯅꯤꯁ ꯁ꯭ꯇꯨꯗꯦꯟꯁꯦ ꯑꯦꯅꯤ ꯃꯦꯖꯔ ꯇꯝꯕꯁꯨ ꯂꯣꯏꯅ ꯃꯣꯏꯁꯦ ꯀꯝꯄꯜꯁꯔꯤꯅꯦꯕ꯫ ꯃꯣꯏꯁꯦ ꯇꯧꯔꯤ ꯃꯔꯝꯗꯤ ꯑꯦꯅꯤ ꯂꯩꯕꯥꯛꯀꯤ ꯏꯔꯥꯡ ꯊꯣꯛꯂꯛꯄꯗ ꯃꯣꯏꯒꯤ ꯇꯣꯟꯃꯨꯒ ꯑꯦꯅꯤ ꯂꯩꯕꯥꯛꯀꯤ ꯏꯔꯥꯡ ꯊꯣꯛꯂꯛꯄꯗ ꯃꯣꯏꯅ ꯃꯇꯦꯡ ꯄꯥꯡꯗꯣꯏꯅꯦꯕ, ꯃꯣꯏꯅ ꯊꯣꯛꯑꯒ ꯃꯇꯦꯡ ꯄꯥꯡꯗꯣꯏꯅꯦꯕ꯫ ꯑꯗꯨꯒꯤꯅꯦ ꯃꯣꯏ ꯃꯤꯂꯤꯇꯔꯤ ꯇ꯭ꯔꯦꯅꯤꯡꯁꯦ꯫ ꯑꯦꯅꯤ ꯅꯪ ꯃꯦꯖꯔ ꯑꯃ ꯇꯝꯒꯦꯔꯥ, ꯅꯪ MBBS ꯇꯝꯒꯦꯔꯥ, ꯑꯦꯕ꯭ꯔꯤ ꯁ꯭ꯇꯨꯗꯦꯟ ꯈꯨꯗꯤꯡꯃꯛ ꯅꯣꯏꯒꯤ ꯐꯥꯔꯁ ꯌꯔ ꯒ꯭ꯔꯦꯖꯨꯑꯦꯁꯟ ꯍꯧꯔꯝꯗꯥꯏꯁꯦ 4 ꯃꯟꯁ ꯑꯣꯔ 5 ꯃꯟꯁꯁꯦ ꯃꯣꯏꯒꯤ ꯃꯤꯂꯤꯇꯔꯤ ꯇ꯭ꯔꯦꯅꯤꯡ ꯇꯧꯒꯅꯦ꯫ ꯃꯣꯏ ꯏꯟꯗꯤꯌꯟ ꯇꯥꯏꯃꯤꯡꯗ ꯍꯥꯏꯔꯒꯅ ꯃꯣꯏꯁꯦ 3:30 ꯑꯣ ꯀ꯭ꯂꯣꯛ ꯃꯣꯔꯅꯤꯡꯗꯒꯤ ꯊꯣꯛꯑꯒ ꯅꯨꯃꯤꯗꯥꯡꯒꯤ ꯄꯨꯡ 8:30 ꯑꯣ ꯀ꯭ꯂꯣꯛ ꯁꯨꯃꯥꯏꯅꯕꯨꯛ ꯇꯧꯗꯣꯏꯅꯦ ꯃꯣꯏꯁꯦ꯫ Then hall ꯗꯦꯁꯦ ꯑꯗꯨꯝ ꯂꯩꯗꯣꯏꯅꯦ, ꯃꯄꯥꯟ ꯊꯝꯗꯣꯏꯅꯦ꯫ ꯑꯗꯒꯤ ꯃꯣꯏꯒꯤ ꯆꯥꯕꯒꯤ ꯕ꯭ꯔꯦꯛ ꯄꯤꯅꯤ, ꯉꯥꯛꯇꯪ ꯆꯥꯕꯒꯤ ꯉꯥꯛꯇꯪ ꯕ꯭ꯔꯦꯛ ꯄꯤꯅꯤ꯫ ꯌꯥꯝ ꯋꯥꯕ ꯊꯕꯛꯅꯤ꯫ ꯑꯩꯈꯣꯏꯗꯤ ꯌꯥꯝ ꯅꯨꯡꯉꯥꯏ ꯀꯩꯅꯣ, ꯑꯩꯈꯣꯏꯗꯤ ꯍꯧꯖꯤꯛ ꯊꯣꯛꯂꯛꯇ꯭ꯔꯤꯕ, ꯃꯣꯏ ꯆꯥꯛ ꯆꯥꯕ ꯃꯇꯝꯅꯦꯕ ꯍꯧꯖꯤꯛ, ꯃꯣꯏ ꯗꯤꯅꯔ ꯇꯧꯕ ꯃꯇꯝꯅꯦꯕ ꯍꯧꯖꯤꯛꯁꯦ꯫ ꯑꯗꯨ ꯗꯤꯅꯔ ꯂꯣꯏꯁꯟꯅ ꯇꯧꯅꯔꯝꯒꯅꯤ, ꯑꯗꯨꯒ ꯉꯥꯛꯇꯪ ꯔꯦꯁ ꯄꯤꯔꯝꯒꯅꯤ, ꯑꯗꯨꯒ ꯉꯥꯏꯍꯥꯛ ꯊꯣꯛꯂꯛꯑꯅꯤ꯫ ꯑꯗꯨ ꯃꯣꯏ ꯊꯣꯛꯂꯛꯄꯗ ꯅꯝꯃꯒꯦ ꯃꯣꯏꯒꯤ ꯇ꯭ꯔꯦꯅꯤꯡ ꯇꯧꯕꯗꯣ꯫ Let's go. Okay, ꯑꯗꯨꯒ ꯑꯩꯅ ꯍꯧꯖꯤꯛ ꯂꯩꯔꯤꯁꯦ ꯃꯣꯏꯒꯤ, ꯑꯩꯈꯣꯏꯒꯤ ꯀꯣꯂꯦꯖꯀꯤ ꯄ꯭ꯂꯦꯒ꯭ꯔꯥꯎꯟꯗꯅꯦꯕ꯫ ꯃꯣꯏ ꯄ꯭ꯂꯦꯒ꯭ꯔꯥꯎꯟꯁꯦ ꯁꯤꯁꯦ ꯅꯦꯆꯔꯦꯜ ꯒ꯭ꯔꯥꯁ ꯅꯠꯇꯦ ꯑꯝꯇ ꯎꯔꯤꯁꯦ꯫ ꯑꯗꯣ ꯇꯨꯕꯗꯗꯤ ꯌꯥꯝ ꯅꯥꯕꯅꯦ ꯃꯣꯏꯁꯦ, ꯌꯥꯝ ꯃꯣꯏꯒꯤ ꯊꯤꯛ ꯑꯣꯏꯗꯦ ꯃꯣꯏꯒꯤ ꯒ꯭ꯔꯥꯁꯁꯦ꯫ ꯁꯤꯒꯤ ꯁꯨꯃꯥꯏꯅ ꯇꯧꯕ ꯄ꯭ꯂꯦꯒ꯭ꯔꯥꯎꯟꯁꯦ ꯑꯩꯈꯣꯏꯒꯤ ꯑꯅꯤ ꯂꯩ꯫ ꯁꯨꯃꯥꯏꯅ ꯇꯧꯕ ꯄ꯭ꯂꯦꯒ꯭ꯔꯥꯎꯟꯁꯦ ꯑꯅꯤ ꯂꯩ꯫ ꯑꯩꯅ ꯍꯧꯖꯤꯛ ꯂꯩꯔꯤꯁꯤꯅ ꯏꯁ ꯀꯦꯝꯄꯁ ꯀꯧꯋꯦ, ꯑꯦꯟ ꯋꯦꯁ ꯀꯦꯝꯄꯁꯇ ꯑꯃꯁꯨ ꯂꯩ, ꯁꯨꯃꯥꯏꯅ ꯇꯧꯕ ꯑꯃꯁꯨ ꯂꯩ꯫ As I told you on the last video that Chinese people are always coming to us to take picture with us. So these people are asking to take picture with us again. Look, ꯑꯩꯈꯣꯏ ꯏꯕꯥꯅꯤ ꯁꯨꯝ ꯐꯣꯇꯣ ꯚꯤꯗꯤꯑꯣ ꯄꯥꯏꯔꯒ ꯁꯨꯝ ꯂꯥꯛꯄꯁꯤꯗ, "ꯉꯥꯏꯈꯣ, ꯐꯣꯇꯣ ꯑꯝꯇ ꯀꯥꯞꯃꯤꯟꯅꯁꯦ, ꯁꯦꯜꯐꯤ ꯑꯝꯇ ꯀꯥꯞꯃꯤꯟꯅꯁꯦ" ꯍꯥꯏꯔꯦ꯫ ꯑꯗꯣ ꯍꯧꯖꯤꯛ ꯁꯦꯜꯐꯤ ꯇꯧꯃꯤꯟꯅꯔꯦ꯫ So, this girl is trying to take photo picture. The cameraman is over there. And 我们可以拍你吗？ 啊，可以。 OK， 啊，谢谢你，Thank you。 不谢不谢。 要怎么拍？ 我们要一个视频。视频啊，video 啊，哦，yeah，OK，OK。 你会英文吗？ 啊，yes，yes。 啊，你的英文这么好。 哦，yes。 你是大一的吗？ 啊，是的。我是云南的。 你是云南的，云南的什么地方的吗？ 楚雄。 楚雄，好的。 啊，这些是我的 brother sister。 小姐姐。 啊，yes，小姐。 English, English. Hey man, she say you're talking Singlish, not English. Singlish. ꯑꯩꯅ ꯍꯥꯏꯕꯗꯨꯅꯦ ꯍꯧꯖꯤꯛ, ꯃꯈꯣꯏꯁꯦ ꯃꯤꯂꯤꯇꯔꯤ, ꯁꯤꯗ ꯃꯤꯂꯤꯇꯔꯤꯒꯤ ꯗ꯭ꯔꯦꯁ ꯁꯦꯠꯄ ꯂꯩꯔꯤꯁꯤꯡꯁꯦ ꯐꯥꯔꯁ ꯌꯔ ꯉꯥꯛꯇꯅꯦ ꯃꯣꯏꯁꯦ꯫ ꯃꯣꯏ ꯇ꯭ꯔꯦꯅꯤꯡ ꯇꯧꯕꯒꯤ ꯉꯥꯏꯍꯥꯛ ꯂꯩꯔꯗꯤ ꯊꯣꯛꯂꯛꯑꯅꯤ꯫ ꯃꯣꯏꯁꯦ ꯄꯨꯡ 7ꯇꯒꯤ ꯇꯧꯅꯤ ꯍꯥꯏ꯫ So I don't know what's time now, what's time now, bro? 6:44 o'clock ꯆꯠꯂꯦ꯫ ꯑꯗꯣ ꯉꯥꯏꯍꯥꯛ ꯂꯩꯔꯗꯤ, 15 ꯃꯤꯅꯠꯃꯨꯛ ꯂꯩꯔꯗꯤ ꯃꯣꯏ ꯂꯣꯏ ꯊꯣꯛꯂꯛꯑꯅꯤ꯫ ꯁꯤ ꯒ꯭ꯔꯥꯎꯟ, ꯁꯤꯗ ꯒ꯭ꯔꯥꯎꯟ ꯂꯩꯕꯗꯣ, ꯑꯆꯧꯕ ꯀꯦꯝꯄꯁ ꯍꯧꯖꯤꯛꯀꯤ ꯑꯩꯈꯣꯏꯅ ꯄꯨꯜꯂꯛꯄꯗꯣ, ꯑꯗ ꯂꯣꯏ ꯊꯣꯛꯂꯛꯇꯣꯏꯅꯦꯕ꯫ So, we're gonna play this for a while. Let's go. We are racing with Lamborghini. We are chasing Lamborghini right now. Then, 7, 6. The Lamborghini stopped at the traffic, and we are chasing with electric bike. Fuck off. चला गया। When you try your best but you don't succeed. Signal is there. ꯉꯁꯤꯗꯤ ꯃꯣꯏꯁꯦ ꯃꯤꯂꯤꯇꯔꯤꯒꯤ ꯑꯥꯎꯠꯐꯤꯠ ꯑꯝꯇ ꯁꯦꯠꯂꯝꯗ꯭ꯔꯦ ꯉꯁꯤꯗꯤ꯫ Iron Man or what? ꯑꯣ, ꯑꯃꯗꯤ ꯁꯦꯠꯂꯦ꯫ ꯃꯤꯂꯤꯇꯔꯤ ꯑꯥꯎꯠꯐꯤꯠ ꯁꯦꯠꯄ ꯑꯃꯗꯤ ꯌꯥꯎꯔꯦ꯫ ꯑꯇꯩꯗꯤ ꯑꯝꯇ ꯁꯦꯠꯇ꯭ꯔꯦ꯫ Bro. Okay. Bro, do it, do it, do it, bro. ꯍꯧꯖꯤꯛꯁꯦ ꯄꯨꯡꯃꯝ ꯃꯝꯃꯦ꯫ ꯑꯩꯁꯦ ꯍꯧꯖꯤꯛ ꯅꯝꯃꯤꯁꯦ ꯑꯩꯅ ISO ꯐꯨꯜ, ISO ꯐꯨꯜꯗ ꯂꯩꯈꯠꯂꯒꯅꯦ ꯑꯩꯅ ꯍꯧꯖꯤꯛ ꯅꯝꯃꯤꯁꯦ꯫ ꯑꯗꯣ ꯄꯨꯡꯃꯝꯗꯤ ꯃꯝꯃꯦ꯫ ꯃꯤꯠꯅ ꯑꯁꯦꯡꯕ ꯌꯦꯡꯕꯗꯗꯤ ꯃꯝꯃꯦ, ꯀꯦꯃꯦꯔꯥꯗꯗꯤ ꯈꯔ ꯉꯥꯜꯂꯦ꯫ ꯑꯗꯣ ꯃꯣꯏꯁꯦ ꯉꯁꯤꯗꯤ ꯅꯨꯡꯇꯤꯖꯥꯒꯤꯗꯤ ꯃꯤꯂꯤꯇꯔꯤꯒꯤ ꯗ꯭ꯔꯦꯁ ꯁꯦꯠꯄꯅꯦ, ꯉꯁꯤꯗꯤ ꯁꯦꯠꯇ꯭ꯔꯦ, ꯑꯩꯒꯤ ꯃꯅꯤꯡꯗ ꯇꯧꯔꯤꯁꯦ꯫ ꯑꯗꯣ ꯃꯣꯏꯁꯦ ꯍꯧꯖꯤꯛ ꯅꯣꯡꯉꯥꯟꯕꯗꯒꯤ ꯅꯨꯃꯤꯠ ꯇꯥꯕ ꯍꯣꯔꯦꯟ ꯄꯨꯡ 8:30 ꯐꯥꯎ ꯇꯧꯗꯣꯏꯅꯦ ꯃꯈꯣꯏꯒꯤꯁꯦ꯫ ꯃꯣꯏꯁꯦ ꯐꯥꯔꯁ ꯏꯌꯥꯔ ꯉꯥꯛꯇꯅꯦ꯫ ꯑꯩꯅ ꯉꯁꯥꯏ ꯎꯠꯀꯦ ꯇꯧꯕꯅꯦ, ꯑꯗꯣ ꯑꯩ ꯉꯥꯛꯇꯪ ꯚꯣꯂꯤꯕꯣꯜ ꯁꯥꯟꯅꯔꯨꯔꯦ꯫ ꯑꯗꯣ ꯚꯣꯂꯤꯕꯣꯜ ꯁꯥꯟꯅꯔꯨꯕꯒꯤ ꯈꯨꯠꯁꯨ ꯈꯔ ꯌꯥꯗ꯭ꯔꯦ꯫ ꯑꯣꯀꯦ, ꯑꯩ ꯃꯅꯤꯡꯗ ꯂꯩ꯫ They are doing some steps. Bro, don't touch. Focus it. Yeah. Shall I copy? These two girls are dancing. Yeah, with this black bitch, so black on black on black on black on black, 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 black on black, black, my thoughts so black, black, black on black, my skin is so black, I'm rocking all black, everything is